ꯈꯨꯔꯨꯝꯖꯔꯤ꯫ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯑꯍꯥꯟꯕꯗ ꯃꯔꯨꯑꯣꯏꯕ ꯄꯥꯎ꯫ ꯁꯥꯕ ꯂꯣꯏꯗ꯭ꯔꯤꯕ ꯊꯣꯡ ꯑꯃ ꯇꯦꯛꯊꯔꯛꯄꯗ ꯃꯤꯑꯣꯏ ꯇꯔꯦꯠ ꯁꯣꯛꯄꯗꯒꯤ ꯂꯥꯏꯀꯠꯅꯈ꯭ꯔꯦ꯫ ꯑꯃꯗꯤ ꯃꯨꯁꯂꯤꯝꯁꯤꯡꯒꯤ ꯁꯦꯡꯂꯕ ꯊꯧꯔꯝ ꯑꯃ ꯑꯣꯏꯔꯤꯕ ꯏꯗꯨꯜ ꯖꯨꯍꯥꯒꯤ ꯊꯧꯔꯝ ꯉꯁꯤ ꯃꯅꯤꯄꯨꯔꯒꯤ ꯃꯐꯝ ꯀꯌꯥꯗꯁꯨ ꯄꯥꯡꯊꯣꯛꯅꯈ꯭ꯔꯦ꯫ ꯍꯧꯖꯤꯛ ꯃꯄꯨꯡ ꯑꯣꯏꯕ ꯄꯥꯎ ꯄꯤꯖꯔꯤ꯫ ꯉꯁꯤ ꯑꯌꯨꯛ ꯄꯨꯡ 8 ꯂꯣꯝ ꯇꯥꯕ ꯃꯇꯝꯗ ꯖꯤꯔꯤꯕꯥꯝ ꯄꯨꯂꯤꯁ ꯁ꯭ꯇꯦꯁꯟꯒꯤ ꯃꯅꯨꯡ ꯆꯟꯕ ꯄꯨꯂꯤꯁ ꯁ꯭ꯇꯦꯁꯟꯗꯒꯤ ꯀꯤꯂꯣꯃꯤꯇꯔ 26 ꯂꯣꯝ ꯆꯠꯂꯒ ꯂꯩꯕ ꯒꯣꯈꯥꯜ ꯍꯥꯏꯕ ꯃꯐꯝ ꯑꯗꯨꯗ ꯒꯣꯈꯥꯜ ꯇꯨꯔꯦꯜ ꯃꯊꯛꯇ ꯁꯥꯕ ꯂꯣꯏꯗ꯭ꯔꯤꯕ ꯊꯣꯡ ꯑꯃ ꯇꯦꯛꯊꯔꯛꯄꯗ ꯃꯤꯑꯣꯏ ꯇꯔꯦꯠ ꯁꯣꯛꯄꯗꯒꯤ ꯂꯥꯏꯀꯠꯅꯈ꯭ꯔꯦ꯫ ꯑꯁꯣꯛꯄꯁꯤꯡ ꯑꯗꯨ ꯕꯣꯔꯣꯕꯦꯀ꯭ꯔꯥ ꯍꯦꯜꯊ ꯁꯦꯟꯇꯔ ꯑꯃꯗꯤ ꯖꯤꯔꯤꯕꯥꯝ ꯗꯤꯁꯇ꯭ꯔꯤꯛ ꯍꯣꯁꯄꯤꯇꯥꯜꯗ ꯂꯥꯏꯀꯠꯅꯔꯤ꯫ ꯃꯈꯣꯏꯁꯤꯡꯒꯤ ꯃꯔꯛꯇ ꯃꯤꯑꯣꯏ ꯑꯅꯤ ꯀꯥ ꯍꯦꯟꯅ ꯁꯣꯛꯂꯦ꯫ ꯊꯧꯗꯣꯛ ꯑꯗꯨꯒꯤ ꯃꯇꯥꯡꯗ ꯄꯨꯂꯤꯁꯇꯒꯤ ꯐꯪꯕ ꯄꯥꯎꯒꯤ ꯃꯇꯨꯡ ꯏꯟꯅ, ꯉꯁꯤ ꯇꯦꯛꯊꯔꯛꯈꯤꯕ ꯕꯦꯂꯤ ꯕ꯭ꯔꯤꯖ ꯑꯁꯤ PMGSYꯒꯤ ꯃꯈꯥꯗ ꯁꯥꯕꯅꯤ꯫ ꯊꯥ 4ꯔꯣꯝꯒꯤ ꯃꯃꯥꯡꯗꯒꯤ ꯁꯥꯕ ꯍꯧꯔꯛꯈꯤꯕꯅꯤ ꯍꯥꯏꯔꯤ꯫ ꯊꯣꯡ ꯁꯥꯕꯒꯤ ꯊꯕꯛ ꯆꯠꯊꯔꯤꯕ ꯑꯁꯤꯗ ꯃꯔꯤ ꯂꯩꯅꯕ ꯏꯟꯖꯤꯅꯤꯌꯔ ꯑꯃꯗꯤ ꯑꯦꯛꯁꯄꯔꯠꯁꯤꯡ ꯑꯃꯠꯇ ꯌꯥꯎꯗꯦ ꯍꯥꯏꯔꯤ꯫ ꯇꯦꯛꯊꯔꯛꯈꯤꯕ ꯊꯣꯡ ꯑꯁꯤ ꯇꯨꯔꯦꯜꯒꯤ ꯅꯥꯛ ꯌꯦꯠꯇ ꯍꯩꯕ ꯂꯣꯏꯔꯕ RCCꯒꯤ ꯃꯈꯣꯡ ꯑꯅꯤ ꯑꯗꯨꯗ ꯊꯣꯡꯒꯤ ꯁꯔꯨꯛꯁꯤꯡ ꯑꯗꯨ ꯐꯤꯛꯁ ꯇꯧꯗꯅ ꯊꯝꯕꯗꯒꯤ ꯊꯣꯡ ꯑꯗꯨ ꯃꯌꯥꯏꯒꯤ ꯁꯔꯨꯛꯇ ꯇꯦꯛꯊꯔꯛꯈꯤꯕꯅꯤ ꯍꯥꯏꯔꯤ꯫ ꯊꯧꯗꯣꯛ ꯑꯁꯤꯒꯤ ꯃꯇꯥꯡꯗ ꯄꯨꯂꯤꯁꯅ ꯊꯤꯖꯤꯟꯕ ꯍꯧꯈ꯭ꯔꯦ꯫ ꯃꯨꯁꯂꯤꯝꯁꯤꯡꯒꯤ ꯁꯦꯡꯂꯕ ꯊꯧꯔꯝ ꯑꯃ ꯑꯣꯏꯔꯤꯕ ꯏꯗꯨꯜ ꯖꯨꯍꯥꯒꯤ ꯊꯧꯔꯝ ꯉꯁꯤ ꯃꯅꯤꯄꯨꯔꯒꯤ ꯃꯐꯝ ꯀꯌꯥꯗ ꯄꯥꯡꯊꯣꯛꯅꯈ꯭ꯔꯦ꯫ ꯃꯁꯖꯤꯗ ꯔꯣꯗꯇ ꯂꯩꯕ ꯁꯗꯔ ꯕꯖꯥꯔ ꯖꯥꯃꯦ ꯃꯁꯖꯤꯗ ꯃꯦꯅꯦꯖꯤꯡ ꯀꯃꯤꯇꯤꯅ ꯁꯤꯟꯗꯨꯅ ꯄꯥꯡꯊꯣꯛꯈꯤꯕ ꯏꯗꯨꯜ ꯖꯨꯍꯥꯒꯤ ꯊꯧꯔꯝ ꯑꯗꯨꯗ ꯃꯦꯅꯦꯖꯤꯡ ꯀꯃꯤꯇꯤꯒꯤ ꯄ꯭ꯔꯦꯁꯤꯗꯦꯟꯠ ꯃꯣꯍꯝꯃꯗ ꯃꯨꯁꯤꯜ ꯑꯂꯤ, ꯁꯦꯀ꯭ꯔꯦꯇꯔꯤ ꯃꯣꯍꯝꯃꯗ ꯑꯕꯗꯨꯜ ꯁꯂꯥꯝꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯏꯃꯥꯝ ꯖꯤꯌꯥꯎꯗꯤꯟꯅ ꯋꯥꯐꯝ ꯀꯌꯥ ꯊꯝꯂꯛꯂꯤ꯫ ꯏꯁꯂꯥꯝ ꯙꯔꯃꯒꯤ ꯑꯣꯏꯅ ꯆꯥꯎꯔꯕ ꯅꯨꯃꯤꯠ ꯑꯁꯤ ꯏꯗꯨꯜ ꯑꯖꯍꯥꯒꯤ ꯅꯨꯃꯤꯠꯅꯤ꯫ ꯃꯄꯨꯒꯤꯗꯃꯛꯇ ꯑꯩꯈꯣꯏꯅ ꯅꯃꯥꯖ ꯁꯣꯟꯖꯩ꯫ ꯅꯃꯥꯖꯁꯤ ꯁꯣꯜꯂꯒ ꯃꯄꯨꯗ ꯑꯩꯈꯣꯏ ꯈꯨꯗꯤꯡꯃꯛꯀꯤ ꯄꯥꯞꯁꯤ ꯀꯣꯛꯄꯤꯅꯕ ꯑꯩꯈꯣꯏ ꯊꯧꯅꯤꯖꯕ ꯑꯗꯨꯒꯨꯝꯕ ꯅꯨꯃꯤꯠꯅꯤ꯫ ꯍꯥꯏꯔꯤꯕ ꯅꯨꯃꯤꯠꯁꯤꯗ ꯃꯌꯥꯝ ꯄꯨꯟꯅ ꯄꯨꯜꯂꯒ ꯑꯔꯩ ꯂꯩꯇ ꯄꯨꯟꯅ ꯆꯥꯃꯤꯟꯅꯕ, ꯃꯄꯥ ꯃꯃꯥꯗ ꯄꯣꯛꯄ ꯃꯆꯤꯟ ꯃꯅꯥꯎ ꯑꯃꯒꯨꯝꯅ ꯄꯨꯟꯅ ꯆꯥꯃꯤꯟꯅꯅꯕ ꯑꯃꯁꯨꯡ ꯍꯦꯛ ꯂꯩꯔꯤꯕ ꯈꯨꯗꯤꯡꯃꯛ ꯖꯥꯇꯤ ꯕꯤꯖꯥꯇꯤ ꯈꯥꯏꯗꯅ ꯑꯃꯠꯇ ꯑꯣꯏꯅ ꯆꯥꯃꯤꯟ ꯅꯨꯡꯁꯤꯅꯅ ꯆꯥꯃꯤꯟ ꯊꯛꯃꯤꯟꯅꯕꯒꯤ ꯑꯗꯨꯒꯨꯝꯕ ꯃꯄꯣꯛ ꯅꯨꯃꯤꯠꯁꯦ ꯑꯩꯈꯣꯏ ꯉꯁꯤ ꯄꯥꯡꯊꯣꯛꯆꯕꯅꯤ꯫ ꯏꯗꯨꯜ ꯖꯨꯍꯥꯒ ꯃꯔꯤ ꯂꯩꯅꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯗꯦꯄꯨꯇꯤ ꯁ꯭ꯄꯤꯀꯔ ꯀꯣꯡꯈꯥꯝ ꯔꯕꯤꯟꯗ꯭ꯔꯅ ꯃꯅꯤꯄꯨꯔꯗ ꯈꯨꯟꯗꯥꯃꯤꯟꯅꯔꯤꯕ ꯖꯥꯇꯤ ꯀꯥꯡꯂꯨꯞ ꯄꯨꯝꯅꯃꯛ, ꯃꯔꯨꯑꯣꯏꯅ ꯏꯁꯂꯥꯝ ꯂꯥꯏꯅꯤꯡ ꯆꯠꯄ ꯃꯨꯁꯂꯤꯝ ꯃꯤꯌꯥꯝꯗ ꯌꯥꯏꯐ ꯄꯥꯎꯖꯦꯜ ꯄꯤꯔꯛꯂꯤ꯫ ꯍꯖꯔꯠ ꯏꯕ꯭ꯔꯥꯍꯤꯝꯅ ꯃꯍꯥꯛꯀꯤ ꯃꯆꯥꯅꯨꯄꯥ ꯏꯁꯃꯥꯏꯜꯕꯨ ꯑꯜꯂꯥꯍꯗ ꯀꯨꯔꯕꯥꯅꯤ ꯇꯧꯗꯨꯅ ꯀꯠꯊꯣꯛꯈꯤꯕ ꯁꯦꯡꯂꯕ ꯅꯨꯃꯤꯠ ꯑꯗꯨꯕꯨ ꯅꯤꯡꯁꯤꯡꯗꯨꯅ ꯄꯥꯡꯊꯣꯛꯂꯤꯕ ꯏꯗꯨꯜ ꯖꯨꯍꯥꯅ ꯂꯝꯗꯝ ꯑꯁꯤꯗ ꯂꯩꯃꯤꯟꯅꯔꯤꯕ ꯖꯥꯇꯤ ꯀꯥꯡꯂꯨꯞ ꯄꯨꯝꯅꯃꯛꯀꯤ ꯃꯔꯛꯇ ꯅꯨꯡꯁꯤꯅꯕ, ꯆꯥꯎꯈꯠꯄ, ꯁꯥꯟꯇꯤ ꯄꯨꯔꯛꯄ ꯑꯣꯏꯔꯁꯅꯨ ꯍꯥꯏꯔꯤ꯫ ꯏꯗꯨꯜ ꯖꯨꯍꯥꯒꯤ ꯊꯧꯔꯝ ꯑꯟꯗ꯭ꯔꯣ ꯀꯦꯟꯗ꯭ꯔꯒꯤ ꯃꯅꯨꯡ ꯆꯟꯕ ꯌꯥꯏꯔꯤꯄꯣꯛ ꯅꯤꯡꯊꯧꯅꯥꯏ ꯏꯗꯤꯒꯥ ꯂꯝꯄꯥꯛꯇꯁꯨ ꯄꯥꯡꯊꯣꯛꯈꯤ꯫ ꯉꯁꯤ ꯑꯌꯨꯛ ꯄꯨꯡ 8 ꯇꯥꯕꯗꯒꯤ ꯍꯧꯅ ꯃꯤꯌꯥꯝꯅ ꯃꯄꯨꯒꯤ ꯃꯤꯡꯈꯩ ꯁꯣꯟꯗꯨꯅ ꯗꯨꯋꯥ ꯇꯧꯈꯤ꯫ ꯇꯨꯡꯗ ꯀꯕꯔꯁꯇꯥꯟꯗ ꯆꯠꯇꯨꯅ ꯂꯩꯈꯤꯗ꯭ꯔꯕꯁꯤꯡꯒꯤ ꯃꯐꯝꯗ ꯀꯠꯊꯣꯛꯄ ꯑꯃꯗꯤ ꯊꯧꯅꯤꯕ ꯄꯥꯡꯊꯣꯛꯈꯤ꯫ ꯏꯗꯨꯜ ꯖꯨꯍꯥꯒꯤ ꯊꯧꯔꯝꯒ ꯃꯔꯤ ꯂꯩꯅꯅ ꯑꯜꯍꯥꯖ ꯃꯧꯂꯥꯅꯥ ꯑꯕꯗꯨꯜ ꯔꯍꯃꯟ ꯈꯨꯂꯥꯛꯄꯝꯅ ꯀꯨꯝꯍꯩ ꯑꯁꯤꯅ ꯂꯥꯛꯄꯗ ꯈꯨꯟꯗꯥꯃꯤꯟꯅꯔꯤꯕ ꯖꯥꯇꯤ ꯈꯨꯗꯤꯡꯃꯛ ꯅꯨꯡꯁꯤ ꯆꯥꯟꯅꯅ ꯂꯩꯃꯤꯟꯅꯕ, ꯃꯄꯨ ꯃꯥꯒꯤ ꯃꯐꯝꯗ ꯊꯧꯅꯤꯃꯤꯟꯅꯁꯤ, ꯑꯩꯈꯣꯏ ꯈꯨꯗꯤꯡꯃꯛ ꯅꯨꯡꯁꯤ ꯆꯥꯟꯅꯅ ꯂꯩꯃꯤꯟꯅꯕ ꯂꯝꯗꯝ ꯑꯃ ꯃꯄꯨ ꯃꯥꯅ ꯄꯤꯅꯕꯤꯕ ꯑꯣꯏꯔꯁꯅꯨ ꯍꯥꯏꯈꯤ꯫ ꯇꯃꯥꯝ ꯗꯨꯅꯤꯌꯥꯗ, ꯄ꯭ꯔꯤꯊꯤꯕꯤꯗ ꯂꯩꯕ ꯑꯩꯈꯣꯏ ꯃꯤꯑꯣꯏꯕ ꯍꯥꯏꯕ ꯄꯨꯝꯅꯃꯛ ꯑꯩꯈꯣꯏꯒꯤꯗꯃꯛꯇꯁꯨ ꯏꯪꯅ ꯇꯞꯅ ꯁꯥꯟꯇꯤ ꯑꯣꯏꯅ ꯂꯩꯅꯕꯒꯤꯗꯃꯛꯇ ꯑꯜꯂꯥꯍ ꯃꯄꯨ ꯃꯍꯥꯛꯀꯤ ꯃꯐꯝꯗ ꯑꯩꯈꯣꯏ ꯈ꯭ꯋꯥꯏ ꯈꯨꯗꯤꯡꯃꯛꯅ ꯗꯨꯋꯥ ꯇꯧꯖꯔꯤ꯫ ꯃꯣꯔꯦꯗꯁꯨ ꯏꯗꯨꯜ ꯖꯨꯍꯥꯒꯤ ꯊꯧꯔꯝ ꯄꯥꯡꯊꯣꯛꯈ꯭ꯔꯦ꯫ ꯃꯣꯔꯦꯗ ꯂꯩꯔꯤꯕ ꯏꯁꯂꯥꯝ ꯙꯔꯃ ꯆꯠꯄ ꯃꯤꯑꯣꯏꯁꯤꯡꯅ ꯃꯁꯖꯤꯗꯇ ꯑꯉꯟꯕ ꯑꯌꯨꯛꯇꯒꯤ ꯍꯧꯅ ꯂꯥꯏ ꯈꯨꯔꯨꯝꯕ ꯂꯥꯛꯅꯈꯤ꯫ ꯑꯃꯔꯣꯝꯗ, ꯅꯨꯃꯤꯠ ꯑꯁꯤꯒ ꯃꯔꯤ ꯂꯩꯅꯅ ꯁꯅꯁꯝ ꯗꯤꯅꯦꯁ ꯀꯧꯕ ꯃꯤꯑꯣꯏ ꯑꯃꯅ ꯕꯣꯔꯥꯌꯥꯡꯕꯤ ꯑꯋꯥꯡ ꯂꯩꯀꯥꯏꯗ ꯂꯩꯕ ꯃꯨꯁꯂꯤꯝꯁꯤꯡꯗ ꯏꯗꯨꯜ ꯖꯨꯍꯥꯒ ꯃꯔꯤ ꯂꯩꯅꯅ ꯆꯥꯅ ꯊꯛꯅꯕ ꯄꯣꯠꯂꯝꯁꯤꯡ ꯌꯦꯟꯊꯣꯛꯈ꯭ꯔꯦ꯫ ꯑꯥꯔꯇꯤꯀꯜ 371 ꯀ꯭ꯂꯣꯖ A ꯅꯠꯇ꯭ꯔꯒ ꯁꯤꯛꯁ ꯁꯦꯗ꯭ꯌꯨꯜ ꯃꯅꯤꯄꯨꯔꯗ ꯆꯠꯅꯍꯟꯕ ꯌꯥꯔꯣꯏ ꯍꯥꯏꯅ ꯉꯁꯤ ꯁꯒꯣꯜꯕꯟ ꯃꯣꯏꯔꯥꯡ ꯍꯅꯨꯕ ꯀꯝꯃ꯭ꯌꯨꯅꯤꯇꯤ ꯍꯣꯜꯗ ꯋꯥꯀꯠ ꯃꯤꯐꯝ ꯆꯠꯊꯈ꯭ꯔꯦ꯫ UCM ꯑꯃꯗꯤ ꯁꯒꯣꯜꯕꯟ ꯃꯣꯏꯔꯥꯡ ꯍꯅꯨꯕ ꯆꯥꯎꯈꯠ ꯈꯣꯡꯊꯥꯡ ꯅꯨꯄꯤ ꯂꯨꯞꯅ ꯁꯤꯟꯗꯨꯅ ꯆꯠꯊꯈꯤꯕ ꯋꯥꯀꯠ ꯃꯤꯐꯝ ꯑꯗꯨꯗ ꯂꯨꯞꯀꯤ ꯑꯦꯁꯤꯁꯇꯦꯟꯠ ꯁꯦꯀ꯭ꯔꯦꯇꯔꯤ M ꯀꯨꯟꯖꯔꯥꯅꯤꯅ NSCN-IM ꯑꯃꯗꯤ ꯚꯥꯔꯠ ꯁꯔꯀꯥꯔ ꯑꯅꯤꯅ ꯁꯥꯟꯇꯤꯒꯤ ꯋꯥꯔꯤ ꯁꯥꯟꯅꯕꯗ ꯂꯩꯕꯥꯛ ꯀꯥꯏꯕꯒꯤ ꯐꯤꯕꯝ ꯂꯥꯛꯂꯕꯗꯤ ꯇꯨꯃꯤꯟꯅ ꯌꯦꯡꯗꯨꯅ ꯂꯩꯔꯣꯏ ꯍꯥꯏꯈꯤ꯫ ꯚꯥꯔꯠ ꯁꯔꯀꯥꯔꯒ NSCN-IMꯒ ꯌꯥꯅ ꯆꯦꯔꯣꯜ ꯐ꯭ꯔꯦꯝꯋꯥꯔꯛ ꯑꯦꯒ꯭ꯔꯤꯃꯦꯟꯗ ꯌꯥꯎꯔꯤꯕ ꯋꯥꯔꯣꯜ ꯑꯗꯣ ꯄ꯭ꯔꯖꯥ ꯃꯤꯌꯥꯝꯗ ꯑꯊꯨꯕ ꯃꯇꯝꯗ ꯑꯩꯈꯣꯏ ꯈꯪꯍꯟꯕꯤꯌꯨ ꯍꯥꯏꯕ ꯋꯥꯈꯜꯂꯣꯟ ꯑꯁꯤꯗ ꯆꯪꯁꯤꯟꯖꯔꯛꯄ ꯈꯣꯡꯖꯪ ꯑꯃ ꯑꯣꯏꯅ ꯐꯝꯖꯕ ꯙꯔꯅꯥꯅꯤ꯫ ꯉꯁꯤꯃꯛ ꯏꯔꯝꯗꯝ ꯑꯁꯤꯗ ꯑꯩꯈꯣꯏꯒꯤ ꯊꯧ ꯄꯨꯔꯤꯕ ꯐꯝꯅꯥꯏꯕ ꯐꯝꯅꯥꯏꯕꯤ ꯀꯌꯥꯅ ꯏꯔꯝꯗꯝ ꯑꯁꯤ ꯀꯟꯕ ꯃꯇꯝ ꯑꯣꯏꯔꯦ ꯍꯥꯏꯗꯨꯅ ꯃꯈꯣꯏꯅ ꯂꯣꯠꯇꯨꯅ ꯂꯩꯔꯤꯕ ꯃꯔꯝ ꯑꯁꯦ ꯑꯩꯈꯣꯏ ꯊꯃꯣꯏ ꯁꯦꯡꯅ ꯌꯥꯖꯅꯤꯡꯗꯦ꯫ ꯃꯔꯝꯗꯤ ꯏꯔꯝꯗꯝ ꯀꯥꯏꯔ ꯐꯥꯎꯕꯗ ꯃꯄꯤ ꯃꯄꯥ ꯑꯣꯏꯔꯤꯕ ꯃꯣꯏꯅ ꯇꯨꯃꯤꯟꯅ ꯂꯩꯁꯜꯂꯕꯗꯤ ꯃꯄꯤ ꯃꯄꯥ ꯑꯣꯏꯕꯗ ꯃꯇꯤꯛ ꯆꯥꯗꯦ꯫ ꯃꯆꯥ ꯃꯁꯨ ꯀꯟꯅꯤꯡꯗꯕ, ꯃꯔꯝꯗꯝ ꯀꯟꯅꯤꯡꯗꯕ꯫ ꯈꯪꯗꯕ ꯏꯔꯝꯗꯝ ꯑꯁꯤꯕꯨ ꯃꯤꯔꯥꯏꯗꯨꯅ ꯃꯤꯒꯤ ꯃꯈꯨꯠꯇ ꯂꯩꯍꯟꯈ꯭ꯔꯒꯗꯤ ꯃꯗꯣ ꯄ꯭ꯔꯖꯥ ꯃꯤꯌꯥꯝꯅ ꯀꯗꯥꯏ ꯐꯥꯎꯕ ꯑꯩꯈꯣꯏꯒꯤ ꯊꯋꯥꯏ ꯐꯥꯎꯕ ꯀꯠꯊꯣꯛꯇꯅ ꯑꯩꯈꯣꯏ ꯏꯔꯝꯗꯝ ꯑꯁꯤꯒꯤꯗꯃꯛꯇ ꯊꯋꯥꯏ ꯐꯥꯕ ꯐꯥꯎꯕ ꯉꯝꯒꯅꯤ ꯍꯥꯏꯕ ꯋꯥꯈꯜꯂꯣꯟ ꯑꯁꯤ ꯑꯩꯈꯣꯏ ꯊꯝꯖꯩ꯫ ꯃꯅꯤꯄꯨꯔꯗ ꯇꯔꯥꯎ ꯇ꯭ꯔꯥꯏꯕ ꯑꯁꯤ ꯁꯨꯞꯅꯇꯪꯒꯤ ꯃꯤꯑꯣꯏ 524 ꯈꯛ ꯂꯩꯔꯤꯕ ꯑꯁꯤ ꯃꯨꯠꯈꯤꯒꯗ꯭ꯔꯥ ꯍꯥꯏꯕꯒꯤ ꯑꯀꯤꯕ ꯂꯩꯔꯤꯕꯁꯤ ꯀꯣꯛꯅꯅꯕ ꯍꯣꯠꯅꯕ ꯇꯉꯥꯏ ꯐꯗꯕ ꯂꯩ ꯍꯥꯏꯅ ꯌꯨꯅꯦꯁꯀꯣ ꯀ꯭ꯂꯕ ꯃꯅꯤꯄꯨꯔꯒꯤ ꯖꯣꯏꯟꯠ ꯁꯦꯀ꯭ꯔꯦꯇꯔꯤ ꯗꯣꯛꯇꯔ Th ꯆꯟꯗ꯭ꯔꯃꯅꯤꯅ ꯉꯁꯤ ꯄꯥꯎꯃꯤꯁꯤꯡꯒ ꯎꯅꯕꯗ ꯐꯣꯡꯗꯣꯛꯈ꯭ꯔꯦ꯫ ꯑꯁꯤ ꯃꯅꯤꯄꯨꯔ ꯈꯛꯇꯗ ꯇꯥꯕ ꯑꯗꯨꯒꯨꯝꯕ ꯖꯥꯇꯤ ꯑꯃꯅꯤ꯫ ꯍꯥꯏꯔꯤꯕ ꯖꯥꯇꯤ ꯑꯁꯤ ꯍꯧꯖꯤꯛꯀꯤ UNESCO Old and Last Reports 2009ꯒꯤ ꯃꯇꯨꯡ ꯏꯟꯅ ꯁꯨꯞꯅ ꯈꯛꯇꯒꯤ ꯖꯤꯔꯣ ꯍꯥꯏꯕꯗꯤ ꯑꯦꯛꯁꯇꯤꯡ ꯍꯥꯏꯕ ꯄꯨꯡꯃꯨꯠ ꯃꯨꯠꯈ꯭ꯔꯦ ꯍꯥꯏꯅ ꯄꯜꯂꯦ꯫ ꯑꯗꯨꯕꯨ ꯂꯥꯏꯕꯛ ꯐꯕ ꯍꯥꯏꯇꯥꯔꯒꯗꯤ ꯑꯩꯈꯣꯏꯅ Centre for Tribal Endangered Languageꯇ ꯑꯩꯈꯣꯏꯒꯤ ꯁꯔꯚꯦꯁꯦ ꯂꯥꯛꯄ ꯃꯇꯝꯗ ꯍꯥꯏꯔꯤꯕ ꯇꯔꯥꯎ ꯂꯩꯁꯣꯛ ꯆꯤꯡꯗ ꯍꯥꯏꯔꯤꯕ ꯀꯝꯃꯨꯅꯤꯇꯤꯁꯤ, ꯇ꯭ꯔꯥꯏꯕꯁꯤ ꯂꯩꯔꯝꯃꯦ꯫ ꯈꯨꯟ ꯃꯉꯥ ꯍꯥꯏꯇꯥꯔꯦ, ꯕꯨꯛꯊ꯭ꯔꯣꯜ, ꯂꯩꯁꯣꯛ ꯆꯤꯡ, ꯈꯨꯔꯤꯡꯃꯨꯜ, ꯍꯩꯀꯛ ꯄꯣꯛꯄꯤ, ꯁꯅꯥꯀꯩꯊꯦꯜ, ꯄꯣꯄꯨꯂꯦꯁꯟꯁꯦ 524 ꯈꯛꯇꯪꯗꯤ ꯂꯩꯔꯝꯃꯦ, ꯃꯁꯤꯡꯗꯨꯗꯤ ꯂꯩꯔꯝꯃꯦꯕ꯫ ꯑꯄꯨꯟꯕ ꯇꯔꯥꯎ ꯇ꯭ꯔꯥꯏꯕ ꯌꯨꯅꯤꯌꯟ ꯑꯃꯗꯤ ꯌꯨꯅꯦꯁꯀꯣ ꯀ꯭ꯂꯕ ꯃꯅꯤꯄꯨꯔ ꯍꯥꯏꯇꯥꯔꯦ, ꯃꯣꯏꯅ ꯃꯨꯠꯈ꯭ꯔꯦ ꯍꯥꯏꯔꯤꯕ ꯑꯩꯈꯣꯏꯒꯤ ꯇꯔꯥꯎꯒꯤ ꯑꯃꯠꯇ ꯉꯥꯏꯔꯕ ꯂꯥꯏꯔꯦꯝꯕꯤ ꯍꯥꯏꯇꯥꯔꯦ, ꯑꯩꯈꯣꯏꯒꯤ ꯌꯥꯝ ꯊꯨꯅ ꯏꯝꯐꯥꯜ ꯃꯅꯨꯡꯗ ꯃꯤꯇꯝ ꯑꯃꯈꯛ ꯑꯩꯈꯣꯏꯒꯤ ꯁꯪꯐꯨ ꯂꯩꯃꯁꯨ ꯁꯥꯔꯅꯤ꯫ ꯇꯔꯥꯎ ꯇ꯭ꯔꯥꯏꯕ ꯌꯨꯅꯤꯌꯟꯒꯤ ꯄ꯭ꯔꯦꯁꯤꯗꯦꯟꯠ L ꯃꯣꯔꯦ ꯇꯔꯥꯎꯅ ꯇꯔꯥꯎ ꯇ꯭ꯔꯥꯏꯕ ꯑꯁꯤ ꯃꯤꯌꯥꯝꯅ ꯀꯟꯕꯤꯌꯨ, 2009ꯒꯤ ꯌꯨꯅꯦꯁꯀꯣ ꯔꯤꯄꯣꯔꯠꯇ ꯇꯔꯥꯎ ꯇ꯭ꯔꯥꯏꯕ ꯃꯨꯠꯀꯗꯧꯔꯦ ꯍꯥꯏꯕ ꯋꯥꯐꯝ ꯂꯩꯕꯅ ꯇ꯭ꯔꯥꯏꯕ ꯑꯁꯤ ꯃꯨꯠꯊꯅꯕ ꯍꯣꯠꯅꯕꯒꯤ ꯃꯍꯨꯠꯇ ꯃꯔꯤ ꯂꯩꯅꯕꯁꯤꯡꯅ ꯃꯤꯠꯌꯦꯡ ꯆꯪꯕꯤꯌꯨ ꯍꯥꯏꯈꯤ꯫ ꯕꯨ ꯀꯟꯕꯤꯈꯤꯕ ꯑꯩꯈꯣꯏ ꯇꯔꯥꯎ ꯁꯪꯐꯨ ꯂꯩꯃ ꯑꯁꯤꯕꯨ ꯅꯤꯡꯁꯤꯡꯅꯅꯕ, ꯑꯩꯈꯣꯏꯅ ꯅꯤꯡꯁꯤꯡꯅꯕ ꯃꯥꯒꯤ ꯃꯨꯔꯇꯤ ꯈꯤꯟꯅꯤꯡꯕꯅꯤ꯫ ꯑꯗꯨꯕꯨ ꯑꯩꯈꯣꯏ ꯉꯝꯖꯗꯕ ꯃꯔꯝꯅ ꯈꯤꯟꯍꯧꯕ ꯉꯝꯗ꯭ꯔꯦ꯫ ꯑꯗꯨꯕꯨ ꯍꯧꯖꯤꯛ ꯑꯩꯈꯣꯏꯒꯤ ꯀꯛꯆꯤꯡ ꯒꯥꯔꯗꯦꯟꯗ ꯍꯧꯔꯩꯕꯤ ꯁꯝꯕꯨꯕꯤ ꯂꯥꯏ ꯍꯥꯏꯔꯤꯕ ꯑꯁꯤꯃꯛ ꯇꯔꯥꯎꯒꯤ ꯗ꯭ꯔꯦꯁ ꯁꯦꯠꯍꯜꯂꯒ ꯃꯤꯡꯗꯤ ꯃꯩꯇꯩꯒꯤ ꯂꯥꯏꯒꯤ ꯃꯃꯤꯡ ꯍꯥꯞꯄꯤꯔꯦ꯫ ꯑꯁꯤꯗꯁꯨ ꯑꯩꯈꯣꯏꯅ ꯍꯥꯏꯖꯩ, ꯃꯁꯤ ꯌꯥꯔꯒꯗꯤ ꯇꯔꯥꯎ ꯁꯪꯐꯨ ꯂꯩꯃ ꯍꯥꯏꯅ ꯍꯥꯞꯄꯤꯌꯨ, ꯅꯠꯇ꯭ꯔꯒꯅ ꯐꯤ ꯑꯁꯤ ꯇꯔꯥꯎ ꯐꯤ ꯏꯟꯍꯟꯒꯅꯨ ꯍꯥꯏꯕ ꯐꯥꯎꯕ ꯑꯩꯈꯣꯏ ꯍꯥꯏꯈ꯭ꯔꯕꯅꯤ꯫ ꯏꯟꯗꯤꯌꯥꯗ ꯂꯩꯔꯤꯕ ꯂꯥꯏꯔꯤꯛ ꯂꯥꯏꯁꯨ ꯇꯝꯂꯤꯕ ꯑꯉꯥꯡꯁꯤꯡꯕꯨ ꯆꯥꯛꯅꯩꯕ ꯑꯣꯏꯍꯜꯂꯤꯕ ꯑꯁꯤ ꯇꯣꯛꯍꯟꯅꯕ ꯑꯃꯗꯤ ꯃꯈꯥ ꯇꯥꯅ ꯂꯩꯍꯟꯗꯅꯕꯒꯤ ꯄꯥꯎꯖꯦꯜ ꯄꯨꯕ ꯑꯣꯏꯅ ꯏꯟꯗꯤꯌꯥꯒꯤ ꯃꯐꯝ ꯀꯌꯥꯗ ꯆꯠꯂꯨꯔꯕ ꯗꯨꯋꯥꯌꯦꯟ ꯐꯥꯎꯟꯗꯦꯁꯟꯒꯤ ꯐꯥꯎꯟꯗꯔ ꯑꯁꯤꯁ ꯁꯔꯃ ꯉꯁꯤ ꯏꯝꯐꯥꯜꯗ ꯊꯨꯡꯂꯔꯦ꯫ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯃꯤꯁꯤꯡꯒ ꯎꯅꯕꯗ ꯑꯁꯤꯁ ꯁꯔꯃꯅ ꯑꯉꯥꯡꯁꯤꯡꯕꯨ ꯆꯥꯛꯅꯩꯕ ꯑꯣꯏꯍꯜꯂꯤꯕ ꯑꯁꯤ ꯊꯤꯡꯅꯅꯕ ꯃꯤꯌꯥꯝ ꯄꯨꯟꯅ ꯍꯣꯠꯅꯃꯤꯟꯅꯕ ꯇꯉꯥꯏ ꯐꯗꯦ꯫ ꯍꯌꯦꯡ ꯃꯤꯖꯣꯔꯥꯝꯒꯤꯗꯃꯛ ꯏꯝꯐꯥꯜ ꯊꯥꯗꯣꯛꯂꯒꯅꯤ ꯍꯥꯏꯔꯤ꯫ Migration is the major issue of this child begging. So there are seven issues that are interlinked with each other. First, a child is kidnapped, child trafficking. Then they are forced into the begging. Then 3 to 6 years, it's a syndicate begging. 6 to 9, it's the rag pickers. 9 to 14, they are forced into the child abusive and other different forms like child labor, and they are even sold out for the genetic research. After 14 onward, if there is a girl, she is sold out for the prostitution, and if there is a guy, he is forced into the full-fledged criminal crime. And these are the people who do 68% crime in our India. So if the entire India will stop giving alms to the child beggar, even the 68% crime will get minimized. United socialist Republican ꯑꯥꯔꯃꯤꯒꯤ commander ꯏꯟ ꯆꯤꯐ ꯂꯥꯜꯃꯤꯟꯊꯪ ꯋꯥꯏꯐꯩ ꯉꯁꯤ ꯑꯌꯨꯛ ꯄꯨꯡ 6:30ꯔꯣꯝ ꯇꯥꯕ ꯃꯇꯝꯗ ꯁꯛꯈꯪꯗꯕꯁꯤꯡꯅ ꯆꯨꯔꯥꯆꯥꯟꯄꯨꯔꯒꯤ ZEO office ꯃꯅꯥꯛꯇ ꯅꯣꯡꯃꯩꯅ ꯀꯥꯞꯇꯨꯅ ꯍꯥꯠꯂꯝꯂꯦ꯫ ꯃꯍꯥꯛ ꯃꯁꯥꯒꯤ ꯆꯍꯤ 56ꯂꯣꯝ ꯁꯨꯔꯦ꯫ ꯆꯨꯔꯥꯆꯥꯟꯄꯨꯔ ꯄꯨꯂꯤꯁ ꯁ꯭ꯇꯦꯁꯟꯒꯤ ꯃꯅꯨꯡ ꯆꯟꯕ ꯇꯤ ꯃꯨꯟꯖꯥꯡꯗꯒꯤꯅꯤ꯫ ꯑꯃꯔꯣꯝꯗ, ꯂꯥꯜꯃꯤꯟꯊꯪ ꯋꯥꯏꯐꯩꯕꯨ ꯅꯣꯡꯃꯩꯅ ꯀꯥꯞꯇꯨꯅ ꯍꯥꯠꯂꯝꯕ ꯊꯧꯑꯣꯡꯕꯨ ꯖꯧꯃꯤ ꯁ꯭ꯇꯨꯗꯦꯟꯠꯁ ꯐꯦꯗꯔꯦꯁꯟꯅ ꯀꯟꯗꯦꯝ ꯇꯧꯕ ꯐꯣꯡꯗꯣꯔꯛꯂꯤ꯫ ꯃꯤꯍꯥꯠꯄꯁꯤꯡ ꯄꯨꯡ 24ꯒꯤ ꯃꯅꯨꯡꯗ ꯐꯥꯗ꯭ꯔꯕꯗꯤ ꯈꯣꯡꯖꯪ ꯆꯪꯁꯤꯟꯒꯅꯤ ꯍꯥꯏꯔꯤ꯫ ꯍꯧꯖꯤꯛ ꯃꯔꯛ ꯊꯠꯅ ꯕ꯭ꯔꯦꯛ ꯑꯃꯇꯪ ꯂꯧꯖꯔꯤ꯫ Enjoy the tastiest bread in town. Manufactured with the highest quality in the most hygienic bakery in Manipur. White bread from Likla Bakery. Now Manipur's favorite bakery. ꯍꯛꯆꯥꯡꯒꯤ ꯂꯦꯕꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯒꯤꯗꯃꯛꯇ ꯑꯃꯠꯇ ꯉꯥꯏꯔꯕ ꯎꯄꯥꯏꯗꯤ ꯖꯣꯂꯤꯞ ꯁꯥꯏꯔꯞ ꯑꯃꯁꯨꯡ ꯖꯣꯂꯤꯞ ꯀꯦꯞꯁꯨꯜꯕꯨ ꯆꯥꯡ ꯅꯥꯏꯅ ꯁꯤꯖꯤꯟꯅꯕꯤꯌꯨ꯫ ꯕ꯭ꯔꯦꯛꯀꯤ ꯇꯨꯡꯗ ꯇꯔꯥꯝꯅ ꯑꯣꯛꯆꯔꯤ꯫ ꯃꯈꯥ ꯇꯥꯕ ꯄꯥꯎꯗ, ꯀꯨꯝꯕꯤ ꯀꯦꯟꯗ꯭ꯔꯕꯨ ꯑꯁꯪ ꯑꯃꯥꯟꯇꯅ ꯊꯟꯕ ꯀꯦꯟꯗ꯭ꯔ ꯑꯃ ꯑꯣꯏꯍꯟꯅꯕ ꯄꯥꯟꯗꯝꯗ ꯆꯠꯈꯤꯕ ꯑꯣꯒꯁꯀꯤ ꯇꯥꯡ 1ꯗꯒꯤ ꯍꯧꯅ ꯀꯦꯟꯗ꯭ꯔ ꯑꯁꯤꯒꯤ ꯃꯐꯝ ꯀꯌꯥꯗ ꯎ ꯊꯥꯕꯒꯤ ꯊꯕꯛ ꯆꯠꯊꯔꯤꯕ ꯑꯗꯨ ꯉꯔꯥꯡ ꯂꯣꯏꯁꯤꯟꯈ꯭ꯔꯦ꯫ ꯗꯤꯕꯦꯂꯞꯃꯦꯟꯠ ꯌꯨꯊ ꯀ꯭ꯂꯕ ꯑꯃꯗꯤ ꯒ꯭ꯔꯤꯟ ꯔꯦꯚꯣꯂꯨꯁꯟ ꯀꯦꯝꯄꯦꯟ ꯀꯃꯤꯇꯤꯅ ꯁꯤꯟꯗꯨꯅ ꯀꯨꯝꯕꯤ ꯂꯥꯏꯕꯨꯡ ꯃꯈꯣꯡ ꯃꯥꯟꯗꯞꯇ ꯄꯥꯡꯊꯣꯛꯄ ꯊꯧꯔꯝ ꯑꯗꯨꯗ MLA S ꯕꯤꯔꯥ, ꯊꯥꯡꯒ ꯀꯦꯟꯗ꯭ꯔꯒꯤ MLAꯁꯨ ꯑꯣꯏꯔꯤꯕ PDAꯒꯤ ꯆꯦꯌꯔꯃꯦꯟ ꯇꯤ ꯔꯣꯕꯤꯟꯗ꯭ꯔꯣ ꯌꯥꯎꯅ ꯃꯤꯑꯣꯏ ꯀꯌꯥꯅ ꯁꯔꯨꯛ ꯌꯥꯈꯤ꯫ ꯀꯨꯝꯕꯤ ꯂꯥꯏꯕꯨꯡ ꯃꯈꯣꯡ ꯃꯥꯟꯗꯞꯀꯤ ꯑꯀꯣꯏꯕ ꯃꯐꯝꯗꯁꯨ ꯎ ꯆꯥꯔꯥ ꯀꯌꯥ ꯊꯥ ꯊꯥꯈꯤ꯫ ꯇꯥꯡ 1ꯗꯒꯤ ꯍꯧꯅ ꯊꯥꯔꯛꯈꯤꯕ ꯎꯁꯤꯡ ꯑꯗꯨ ꯃꯄꯨꯡ ꯃꯔꯩ ꯐꯥꯅꯕ ꯁꯦꯟꯅꯒꯗꯧꯔꯤꯕ ꯃꯤꯑꯣꯏ ꯃꯔꯤꯗꯁꯨ MLAꯅ ꯑꯆꯝꯕ ꯈꯨꯗꯣꯜꯄꯣꯠ ꯄꯤꯈꯤ꯫ MLA S ꯕꯤꯔꯦꯟꯅ ꯋꯥꯅ ꯊꯥꯈꯤꯕ ꯎꯁꯤꯡ ꯑꯁꯤ ꯃꯄꯨꯡ ꯃꯔꯩ ꯐꯥꯍꯟꯕ ꯍꯥꯏꯕꯁꯤ ꯄ꯭ꯔꯖꯥꯁꯤꯡꯒꯤ ꯆꯥꯎꯔꯕ ꯃꯇꯦꯡ ꯂꯩ꯫ ꯎ ꯅꯤꯡꯊꯤꯅ ꯊꯥꯔꯕꯁꯨ ꯃꯈꯣꯏꯕꯨ ꯃꯄꯨꯡ ꯃꯔꯩ ꯐꯥꯅꯕ ꯉꯥꯛꯄꯤ ꯁꯦꯟꯕꯤꯗ꯭ꯔꯕꯗꯤ ꯎ ꯊꯥꯕꯒꯤ ꯀꯥꯟꯅꯕ ꯐꯪꯂꯣꯏ ꯍꯥꯏꯈꯤ꯫ ꯃꯁꯤ ꯂꯩ ꯍꯥꯏꯕ ꯃꯁꯤ ꯀꯥꯟꯅꯕ ꯈꯪꯅꯕ, ꯃꯁꯤ ꯀꯥꯟꯅꯅꯕꯒꯤꯗꯃꯛꯇꯅꯤ ꯉꯁꯤ ꯑꯩꯈꯣꯏ ꯊꯥꯡ ꯀꯦꯟꯗ꯭ꯔꯗꯒꯤ ꯑꯩꯈꯣꯏ ꯍꯧꯖꯤꯛꯅ PTAꯒꯤ ꯆꯤꯌꯥꯔꯃꯦꯟ ꯑꯣꯏꯕꯤꯔꯤꯕ ꯏꯝꯐꯥꯜꯗꯒꯤ ꯆꯨꯔꯥꯆꯥꯟꯄꯨꯔ ꯐꯥꯎꯕꯒꯤ ꯂꯝꯕꯤꯒꯤ ꯃꯐꯝ ꯀꯌꯥꯗ ꯑꯆꯧꯕ ꯄꯣꯠꯍꯣꯜ ꯀꯌꯥ ꯂꯩꯕ ꯑꯃꯗꯤ ꯃꯐꯝ ꯈꯔꯗ ꯀꯥ ꯍꯦꯟꯅ ꯂꯝꯕꯤ ꯐꯠꯇꯕꯗꯒꯤ ꯃꯤꯌꯥꯝꯅ ꯆꯠꯊꯣꯛ ꯆꯠꯁꯤꯟ ꯇꯧꯕꯗ ꯈꯨꯗꯣꯡ ꯆꯥꯗ꯭ꯔꯦ ꯑꯃꯗꯤ ꯑꯦꯛꯁꯤꯗꯦꯟꯠ ꯊꯣꯛꯄꯗꯒꯤ ꯃꯤꯁꯤ ꯃꯤꯅꯥ ꯐꯥꯎꯕ ꯌꯥꯎꯔꯦ ꯍꯥꯏꯅ ISTVꯅ ꯄꯥꯎ ꯁꯟꯗꯣꯛꯈ꯭ꯔꯕꯒꯤ ꯃꯇꯨꯡꯗ ꯃꯔꯤ ꯂꯩꯅꯕꯁꯤꯡꯅ ꯍꯧꯖꯤꯛ ꯄꯣꯠꯍꯣꯜꯁꯤꯡ ꯃꯦꯟꯕꯒꯤ ꯊꯕꯛ ꯆꯠꯊꯔꯛꯂꯤ꯫ ꯄꯣꯠꯍꯣꯜ ꯃꯦꯟꯕꯒꯤ ꯊꯕꯛ ꯑꯁꯤꯗ ꯅꯨꯡ ꯑꯃꯗꯤ ꯂꯩꯉꯣꯏꯈꯛ ꯁꯤꯖꯤꯟꯅꯔꯒ ꯃꯦꯟꯕꯒꯤ ꯊꯕꯛ ꯆꯠꯊꯕꯅ ꯄꯣꯠꯍꯣꯜ ꯃꯦꯟꯕꯒꯤ ꯀꯥꯟꯅꯕꯗꯤ ꯂꯩꯇ꯭ꯔꯤ꯫ ꯃꯦꯟꯁꯤꯟꯕ ꯀꯨꯏꯗ꯭ꯔꯤꯕ ꯄꯣꯠꯍꯣꯜꯁꯤꯡ ꯑꯃꯨꯛ ꯍꯟꯅ ꯀꯥꯏꯔꯛꯄ ꯃꯐꯝ ꯀꯌꯥ ꯌꯥꯎꯔꯦ꯫ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ AP ꯄꯥꯟꯗꯦ ꯂꯧꯊꯣꯛꯎ ꯍꯥꯏꯗꯨꯅ MU Students Union, Manipur University Teachers Association ꯑꯃꯗꯤ MU staff ꯌꯨꯅꯤꯌꯟꯅ ꯅꯨꯃꯤꯠ 80 ꯍꯦꯟꯅ ꯈꯣꯡꯖꯪ ꯆꯪꯁꯤꯟꯈꯤꯕ ꯑꯁꯤꯅ ꯌꯨꯅꯤꯚꯔꯁꯤꯇꯤ ꯑꯁꯤꯒꯤ ꯂꯩꯔꯤꯕ ꯀ꯭ꯂꯥꯁꯔꯨꯝ ꯑꯃꯗꯤ ꯑꯇꯩ ꯕ꯭ꯂꯣꯛꯁꯤꯡ ꯁꯣ ꯂꯣꯟꯗꯨꯅ ꯂꯩꯔꯛꯄꯗꯒꯤ ꯌꯨꯅꯤꯚꯔꯁꯤꯇꯤ ꯑꯁꯤꯒꯤ ꯃꯐꯝ ꯀꯌꯥ ꯃꯣꯡꯁꯣꯡ ꯑꯃꯒꯨꯝ ꯂꯩꯔꯦ꯫ ꯌꯨꯅꯤꯚꯔꯁꯤꯇꯤ ꯑꯁꯤꯒꯤ ꯆꯪꯐꯝ ꯃꯅꯥꯛꯇ ꯂꯩꯕ ꯌꯨꯅꯤꯚꯔꯁꯤꯇꯤ ꯃꯅꯨꯡ ꯈꯛꯇꯗ ꯁꯤꯖꯤꯟꯅꯅꯕ ꯊꯝꯕ ꯁꯥꯏꯀꯜꯁꯤꯡ ꯃꯇꯝ ꯀꯨꯏꯅ ꯁꯤꯖꯤꯟꯅꯗꯕꯗꯒꯤ ꯃꯐꯝ ꯑꯗꯨ ꯍꯥꯟꯅꯒ ꯌꯦꯡꯅꯕꯗ ꯑꯆꯧꯕ ꯑꯍꯣꯡꯕ ꯑꯃ ꯂꯥꯛꯂꯦ꯫ ꯗꯤꯄꯥꯔꯠꯃꯦꯟꯠ ꯑꯌꯥꯝꯕꯒꯤ ꯆꯪꯐꯝꯁꯤꯡ ꯅꯥꯄꯤ ꯍꯧꯒꯠꯂꯦ ꯑꯃꯗꯤ ꯗꯤꯄꯥꯔꯠꯃꯦꯟꯠꯀꯤ ꯂꯩꯔꯤꯕ ꯀꯥꯁꯤꯡ ꯃꯇꯝ ꯀꯨꯏꯅ ꯁꯤꯠ ꯁꯦꯡꯗꯕꯅ ꯅꯣꯡꯃ ꯅꯣꯡꯃꯒꯤ ꯃꯣꯠꯄ ꯍꯦꯟꯖꯤꯜꯂꯛꯂꯤ꯫ ꯄꯨꯝꯂꯦꯟ ꯄꯥꯠꯇ ꯁꯉꯥꯏ ꯌꯣꯛꯄ ꯌꯥꯔꯣꯏ, ꯄꯨꯝꯂꯦꯟ ꯄꯥꯠ ꯀꯟꯁꯤ ꯍꯥꯏꯅ ꯑꯔꯣꯡ ꯈꯨꯅꯧ ꯍꯩꯕꯣꯛ ꯀꯩꯗꯣꯡꯕꯤ ꯌꯨꯠ ꯐꯤꯖꯤꯀꯦꯜ ꯀ꯭ꯂꯕ ꯑꯃꯗꯤ ꯃꯩꯔꯥ ꯄꯥꯏꯕꯤ ꯂꯨꯞꯅ ꯋꯥꯀꯠ ꯃꯤꯐꯝ ꯆꯠꯊꯈ꯭ꯔꯦ꯫ ꯃꯐꯝ ꯑꯗꯨꯗ ꯁꯉꯥꯏ ꯌꯣꯛꯄ ꯌꯥꯔꯣꯏ, ꯍꯤꯡꯅꯕꯒꯤ ꯂꯝꯕꯤ ꯃꯈꯥ ꯇꯥꯅ ꯄꯤꯕꯤꯌꯨ ꯍꯥꯏꯅ ꯅꯨꯄꯤ ꯑꯃꯅ ꯐꯣꯡꯗꯣꯔꯛꯂꯤ꯫ ꯗꯥꯝꯅ ꯁꯣꯛꯍꯟꯗꯨꯅ ꯏꯁꯤꯡ ꯌꯣꯛꯄꯤꯗꯅ ꯌꯥꯝꯅ ꯑꯋꯥ ꯑꯅꯥ ꯇꯥꯗꯨꯅ ꯂꯩꯖꯔꯤꯕ ꯈꯨꯡꯒꯪ ꯑꯃꯅꯤ꯫ ꯃꯌꯥꯝꯁꯤꯒꯤ ꯆꯥꯛꯇꯥꯐꯝ ꯑꯣꯏꯖꯔꯤꯕ ꯈꯨꯡꯒꯪꯁꯤꯗ ꯁꯉꯥꯏ ꯌꯣꯛꯄꯤꯕ ꯇꯥꯔꯒꯗꯤ ꯃꯌꯥꯝ ꯄ꯭ꯔꯖꯥꯁꯤꯒꯤ ꯆꯈꯥꯎ ꯐꯣꯏꯗꯠꯄꯅꯤ꯫ ꯑꯗꯨꯅ ꯁꯔꯀꯥꯔꯅ ꯆꯪꯁꯤꯜꯂꯛꯏꯕ ꯈꯣꯡꯖꯪꯁꯦ ꯑꯊꯨꯕ ꯃꯇꯝꯗ ꯍꯟꯗꯣꯛꯄꯤꯌꯨ꯫ ꯍꯟꯗꯣꯛꯄꯤꯗꯕ ꯇꯥꯔꯒꯗꯤ ꯄ꯭ꯔꯖꯥ ꯄꯨꯝꯅꯃꯛꯅ ꯆꯪꯁꯤꯟꯕ ꯈꯣꯡꯖꯪ ꯑꯩꯈꯣꯏ ꯂꯦꯞꯆꯗꯅ ꯆꯪꯁꯤꯟꯖꯔꯛꯈꯤꯅꯤ꯫ ꯁꯦꯜꯐ ꯑꯦꯝꯄ꯭ꯂꯣꯏꯃꯦꯟꯠ ꯚꯣꯂꯨꯟꯇꯔꯤ ꯑꯦꯁꯣꯁꯤꯌꯦꯁꯟ ꯃꯅꯤꯄꯨꯔꯅ ꯍꯩꯕꯣꯡꯄꯣꯛꯄꯤꯗ ꯂꯩꯕ ꯂꯩꯍꯥꯎꯊꯥꯕꯝ ꯔꯥꯖꯦꯁꯣꯔꯤꯒꯤ ꯏꯃꯨꯡꯗ ꯂꯨꯄꯥ 10,000 ꯃꯇꯦꯡ ꯄꯤꯈ꯭ꯔꯦ꯫ ꯔꯥꯖꯦꯁꯣꯔꯤꯒꯤ ꯃꯆꯥꯅꯨꯄꯤꯒꯤ ꯂꯥꯏꯔꯤꯛ ꯇꯝꯅꯕꯒꯤ ꯊꯥꯒꯤ ꯂꯨꯄꯥ 5,000 ꯆꯍꯤ ꯑꯃꯒꯤ ꯑꯣꯏꯅ ꯄꯤꯔꯒꯅꯤ ꯍꯥꯏꯕꯒ ꯂꯣꯏꯅꯅ ꯁꯣꯂꯔ ꯍꯣꯝ ꯂꯥꯏꯠ ꯁꯤꯁꯇꯦꯝ ꯑꯃꯁꯨ ꯏꯃꯨꯡ ꯑꯗꯨꯗ ꯈꯨꯠꯁꯤꯟꯅꯔꯒꯅꯤ ꯍꯥꯏꯔꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ꯫ ꯁꯥꯕ ꯂꯣꯏꯗ꯭ꯔꯤꯕ ꯊꯣꯡ ꯑꯃ ꯇꯦꯛꯊꯔꯛꯄꯗ ꯃꯤꯑꯣꯏ ꯇꯔꯦꯠ ꯁꯣꯛꯄꯗꯒꯤ ꯂꯥꯏꯀꯠꯅꯈ꯭ꯔꯦ꯫ ꯑꯃꯗꯤ ꯃꯨꯁꯂꯤꯝꯁꯤꯡꯒꯤ ꯁꯦꯡꯂꯕ ꯊꯧꯔꯝ ꯑꯃ ꯑꯣꯏꯔꯤꯕ ꯏꯗꯨꯜ ꯖꯨꯍꯥꯒꯤ ꯊꯧꯔꯝ ꯉꯁꯤ ꯃꯅꯤꯄꯨꯔꯒꯤ ꯃꯐꯝ ꯀꯌꯥꯗ ꯄꯥꯡꯊꯣꯛꯅꯈ꯭ꯔꯦ꯫ ꯍꯧꯖꯤꯛ ꯐꯥꯎꯕꯒꯤ ꯑꯣꯏꯅꯗꯤ ISTVꯅ ꯄꯤꯖꯕ ꯃꯅꯤꯄꯨꯔꯤ ꯄꯥꯎ ꯃꯇꯥꯡ ꯑꯁꯤꯗ ꯂꯣꯏꯁꯤꯟꯖꯔꯤ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫